이봉호 ꯈꯨꯅꯨꯡꯆꯥꯕꯤ ꯈꯨꯟꯗꯨ ꯇꯥꯔꯕ ꯃꯗꯨꯗ ꯈꯝꯕ ꯀꯧꯕ ꯅꯨꯄꯥ ꯑꯃ ꯂꯩꯕꯅꯤ ꯃꯍꯥꯛꯇꯣ ꯍꯧꯖꯤꯛꯐꯥꯎ ꯐꯠꯇꯅ ꯂꯩꯔꯤ ꯀꯅꯥꯅꯣ ꯍꯧꯖꯤꯛꯀꯤꯗꯨꯅ ꯀꯅꯥꯝꯇ ꯅꯠꯇꯦꯕ ꯃꯝꯖꯤꯜꯂꯛꯏꯁꯦ ꯎꯔꯦꯅ ꯑꯗꯨꯕꯨꯗꯤ ꯎꯏꯌꯦꯕ ꯑꯗꯣ ꯑꯩꯈꯣꯏꯅꯤꯗꯤ ꯀꯌꯥꯝ ꯀꯨꯏꯅ ꯃꯝꯃ ꯂꯩꯈꯤꯗꯣꯏꯅꯣꯕ ꯀꯔꯣꯝꯗꯅꯣ ꯏꯂꯥꯏꯁꯤꯕꯣ ꯃꯝꯃꯦꯅꯦ ꯐꯅꯤꯡꯅꯤꯁꯤꯗꯤ ꯁꯤꯗ ꯀꯨꯞꯁꯜꯍꯧꯔꯒꯦ ꯅꯪ ꯁꯤꯔꯗꯤ ꯏꯊꯟꯗ ꯀꯃꯥꯏꯅ ꯂꯩꯍꯧ ꯍꯥꯏꯅꯣ ꯀꯅꯥꯅꯣ ꯑꯃꯨꯛ ꯉꯥꯡꯉꯤꯁꯤꯅ ꯂꯥꯏ ꯐꯠꯇꯕ ꯇꯧꯋꯦ ꯑꯩꯁꯦ ꯀꯃꯥꯏꯅ ꯇꯧꯕꯖꯥꯠꯅꯣ ꯑꯩꯕꯨ ꯂꯥꯏꯒꯤ ꯗꯣꯛꯇꯔꯔꯣ ꯑꯩꯁꯦ ꯑꯁꯨꯛ ꯌꯥꯝꯅ ꯐꯠꯂꯝꯃꯣꯏ ꯍꯥꯏꯕꯁꯦ ꯑꯩ ꯉꯁꯤꯗꯤ ꯈꯪꯉꯦ ꯏꯇꯥꯎ ꯅꯨꯡꯁꯤꯕꯒꯤ ꯃꯌꯥꯏꯗ ꯍꯥꯏꯅꯤ ꯍꯥꯏꯔꯣꯏ ꯈꯪꯉꯣꯏꯗꯕ ꯋꯥ ꯀꯌꯥ ꯑꯃꯁꯨ ꯍꯥꯏꯈ꯭ꯔꯦ ꯑꯩꯒ ꯑꯃꯨꯛ ꯅꯨꯡꯁꯤꯅꯔꯁꯦꯕ ꯅꯪꯗꯤ ꯑꯃꯨꯛꯀꯁꯨ ꯍꯥꯏꯒꯦ ꯆꯥꯎꯈꯠꯇꯕꯅꯦ ꯑꯩꯁꯦ ꯃꯤꯕꯨ ꯀꯌꯥꯝ ꯌꯥꯝꯅ ꯑꯣꯠꯂꯒꯦ ꯏꯇꯥꯎ ꯑꯗꯨ ꯀꯩꯗꯧꯔꯒꯦꯕꯁꯦ ꯏꯇꯥꯎ ꯑꯩ ꯍꯧꯖꯤꯛꯇꯤ ꯈꯪꯉꯦ ꯑꯩꯁꯨ ꯌꯦꯡꯕ ꯌꯥꯕꯗꯤ ꯌꯦꯡꯕꯅꯤ ꯆꯤꯡꯂꯦꯝꯕꯤꯅ ꯑꯩꯉꯣꯟꯗ ꯎꯠꯂꯤꯕ ꯃꯑꯣꯡ ꯃꯇꯧꯁꯤꯡꯗꯨ ꯎꯔꯒ ꯑꯩꯒꯤ ꯊꯃꯣꯏꯗ ꯁꯣꯛꯑꯦ ꯉꯁꯤ ꯍꯥꯏꯕ ꯉꯁꯤꯒꯤ ꯅꯨꯃꯤꯠꯁꯤꯗꯒꯤ ꯑꯩ ꯀꯅꯥꯗꯁꯨ ꯌꯦꯠꯂꯔꯣꯏ ꯇꯥꯃꯣ ꯑꯩ ꯍꯛꯆꯥꯡꯁꯦ ꯅꯨꯡꯉꯥꯏꯃꯟꯗꯅ ꯇꯧꯕꯅꯤ 시작호 넌가 시가 비라도네 타복 초닝다 버기 나시더리니나 타복 조주스러 아이나 밤이시나 난게 다 와이네 컨시델레이가 미역이마